ꯍꯥꯏ ꯃꯌꯥꯝ, ꯑꯩꯒꯤ ꯅꯨꯡꯁꯤꯔꯕ ꯑꯉꯥꯡꯁꯤꯡ, ꯑꯩ ꯑꯗꯨꯝ ꯑꯔꯥꯏ ꯑꯔꯥꯏꯕ ꯑꯪꯀꯁꯤ ꯅꯈꯣꯏꯗ ꯕꯦꯁꯤꯛ ꯅꯣꯂꯦꯖ ꯂꯩꯕ ꯑꯪꯀꯁꯤ ꯃꯁꯤꯡ ꯑꯣꯟꯅꯕ ꯌꯥꯏ, ꯍꯟꯖꯟ ꯍꯟꯖꯟ ꯍꯪꯕ ꯌꯥꯏ꯫ ꯉꯁꯤꯁꯨ ꯑꯩꯅ ꯄꯣꯔꯛꯏꯁꯦ ꯄꯥꯔꯁꯦꯟꯇꯦꯖꯀꯤ SSC GD 2023ꯗ ꯍꯪꯈꯤꯕ꯫ ꯍꯥꯟꯅꯒꯤꯗꯨꯅ ꯃꯃꯥꯡꯗ ꯊꯥꯒꯠꯈꯤꯕꯗꯨꯅ ꯗꯤꯀ꯭ꯔꯤꯁ ꯍꯥꯏꯕꯅꯤ, ꯁꯤꯁꯤꯅ ꯏꯟꯀ꯭ꯔꯤꯁ ꯍꯥꯏꯕꯅꯤ, ꯃꯃꯥꯡꯒꯤꯗꯨꯅ ꯍꯟꯊꯕ, ꯁꯤꯅ ꯍꯦꯟꯒꯠꯄ ꯍꯥꯏꯕꯅꯤ꯫ ꯑꯁꯤ ꯀꯣꯏꯁꯟꯁꯤꯡꯁꯦ ꯑꯗꯨꯝ ꯂꯩꯔ ꯂꯩꯔ ꯃꯣꯏꯅ ꯍꯪꯕꯅꯤ꯫ ꯑꯗꯣ ꯑꯩꯈꯣꯏꯗꯤ ꯆꯞ ꯃꯥꯟꯅꯕ ꯈꯨꯍꯣꯠ ꯉꯥꯛꯇꯅꯤꯀꯣ꯫ ꯑꯗꯣ ꯌꯦꯡꯉꯁꯤ, ꯃꯥ ꯍꯧꯖꯤꯛ ꯍꯥꯏꯔꯤꯕ ꯀꯣꯏꯁꯟꯁꯦ ꯑꯇꯩ ꯅꯠꯇꯦ꯫ The Mion buy a car rupees 5,60,000. ꯃꯥꯅ ꯂꯩꯔꯤꯕ ꯀꯥꯔꯁꯤ 5,60,000ꯗ ꯂꯩꯔꯦꯕ꯫ ꯍꯤ ꯔꯦꯅꯣꯚꯦꯠ ꯍꯥꯏꯗꯤ ꯃꯥꯅ ꯔꯤꯄꯦꯌꯔ ꯇꯧꯔꯦꯕ, and the eventually sell it for the 6,40,000ꯗ꯫ Immediately ꯑꯗꯨꯝ ꯃꯥ ꯌꯣꯟꯊꯣꯛꯑꯦꯕ 6,40,000ꯗ꯫ That percent increase in the price of the car ꯍꯥꯏꯕꯅꯤ꯫ ꯀꯌꯥꯝ ꯏꯟꯀ꯭ꯔꯤꯁ ꯇꯧꯒꯦ? ꯃꯥꯅ ꯁꯦꯝꯕ ꯂꯣꯏꯔ ꯃꯇꯨꯡꯗ, ꯁꯦꯝꯗ꯭ꯔꯤꯉꯩꯗ ꯂꯩꯔꯝꯕꯗꯨꯒ ꯔꯤꯄꯦꯌꯔ ꯇꯧꯔ ꯌꯣꯟꯕꯗꯨ ꯄꯨꯊꯣꯛꯑꯣ ꯍꯥꯏꯕꯅꯤ꯫ ꯁꯤꯗꯩꯗ ꯑꯗꯨꯝ ꯑꯩꯈꯣꯏꯅ ꯊꯣꯏꯗꯣꯛꯅ ꯌꯥꯝ ꯂꯥꯏꯅ ꯑꯗꯨꯝ ꯍꯣꯠꯂꯁꯨ ꯌꯥꯄꯣꯠꯅꯤꯀꯣ꯫ ꯑꯩ ꯃꯃꯥꯡꯒꯤꯗꯨꯅ ꯗꯤꯀ꯭ꯔꯤꯁꯅꯤ, ꯁꯤꯅ ꯏꯟꯀ꯭ꯔꯤꯁꯅꯤ꯫ ꯑꯩꯅ ꯍꯣꯠꯂꯤꯕ ꯑꯪꯀꯁꯦ ꯁꯤ ꯑꯗꯨꯝ ꯁꯦꯀꯦꯟ ꯈꯔꯗ ꯑꯗꯨꯝ ꯂꯣꯏ ꯉꯝꯕ ꯑꯪꯀ ꯉꯥꯛꯇꯅꯤꯀꯣ꯫ ꯁꯤ ꯑꯩꯈꯣꯏꯅ ꯑꯗꯨꯝ ꯑꯣꯜ ꯄ꯭ꯔꯥꯏꯁꯁꯤ ꯍꯥꯏꯕꯗꯤ ꯑꯗꯨꯃꯥꯏꯅ ꯑꯗꯨꯝ ꯈꯥꯏꯗꯣꯛꯑꯁꯨ ꯌꯥꯏ, ꯅ꯭ꯌꯨ ꯄ꯭ꯔꯥꯏꯁ ꯈꯥꯏꯗꯣꯛꯑꯁꯨ ꯌꯥꯏ, ꯅꯪ ꯅꯪ ꯑꯄꯥꯝꯕ ꯁ꯭ꯇꯥꯏꯜꯗ ꯑꯗꯨꯝ ꯍꯥꯏꯔꯁꯨ ꯌꯥꯏ, ꯑꯣꯔꯤꯖꯤꯅꯦꯜ ꯄ꯭ꯔꯥꯏꯁ ꯍꯥꯏꯔꯁꯨ ꯌꯥꯏ꯫ ꯕꯠ ꯑꯩꯅ ꯈꯪꯅꯕ ꯁꯤꯁꯦ ꯗ ꯃꯤꯑꯣꯟꯁꯤꯅ ꯉꯁꯥꯏꯒꯤ ꯑꯍꯥꯟꯕ ꯂꯩꯕ ꯕꯥꯏꯛ ꯀꯥꯔꯁꯤ ꯑꯗꯨꯒꯤ ꯃꯇꯥꯡꯗ ꯑꯣꯏꯅ ꯇꯧꯔꯕꯅꯤꯅ ꯑꯩꯁꯤ ꯑꯣꯜ ꯍꯥꯏꯔꯦ꯫ ꯁꯤ ꯑꯣꯜꯁꯤ ꯀꯌꯥ ꯑꯣꯏꯔꯒꯦꯕ? ꯑꯣꯜ ꯄ꯭ꯔꯥꯏꯁꯁꯤ ꯀꯌꯥꯅꯣꯕ? ꯃꯥꯒꯤꯁꯦ ꯉꯁꯥꯏ ꯀꯩꯗꯧꯒꯦꯕꯨ? ꯑꯣꯜ ꯄ꯭ꯔꯥꯏꯁꯁꯤ ꯀꯌꯥꯅꯣꯕ? ꯑꯣꯜ ꯄ꯭ꯔꯥꯏꯁꯁꯤ ꯀꯌꯥꯅꯣ? 5,60,000ꯅꯦꯕ꯫ ꯑꯦꯟ the new ꯄ꯭ꯔꯥꯏꯁꯅ ꯀꯌꯥꯅꯣꯕ? 6,40,000ꯅꯦꯕ꯫ ꯑꯗꯨ ꯑꯣꯏꯇꯥꯔꯒꯗꯤ ꯃꯥꯒꯤ ꯄꯥꯔꯁꯦꯟꯇꯦꯖ ꯏꯟꯀ꯭ꯔꯤꯁꯇꯨ ꯄꯨꯊꯣꯛꯑꯣ ꯍꯥꯏꯕꯅꯦꯕ꯫ ꯑꯗꯨꯝ ꯂꯣꯏꯔꯦ꯫ ꯁꯤꯗ ꯄꯨꯊꯣꯛꯑꯣ꯫ ꯑꯩꯈꯣꯏꯅ ꯁꯤ ꯈꯪꯉꯒꯗꯤ ꯑꯅꯤꯁꯦ ꯃꯥꯏꯅꯁ ꯇꯧꯔꯒꯁꯨ ꯌꯥꯏ, ꯑꯗꯨ ꯇꯧꯗ꯭ꯔꯁꯨ ꯑꯗꯨꯝ ꯌꯥꯏ꯫ ꯑꯗꯣ ꯅꯣꯏ, ꯑꯩ ꯑꯗꯨꯝ ꯐꯣꯔꯃꯨꯂꯥꯁꯦ ꯏꯔꯒꯦꯀꯣ꯫ Percentage increase, okay. ꯀꯌꯥꯅꯣ ꯍꯥꯏꯕ ꯃꯇꯝꯗ ꯑꯩꯈꯣꯏꯅ ꯑꯗꯨꯝ ꯁꯦ ꯏꯔꯣ, ꯅ꯭ꯌꯨ ꯄ꯭ꯔꯥꯏꯁ Old price into 100, old price. ꯁꯤꯅꯤ ꯂꯩꯗꯣꯏꯁꯦ꯫ ꯑꯗꯨ ꯑꯣꯏꯇꯥꯔꯒꯗꯤ ꯁꯤꯗ ꯑꯗꯨꯝ ꯑꯩ ꯆꯟꯗꯕꯅꯤ, ꯁ꯭ꯋꯥꯏꯗ ꯑꯗꯨꯝ ꯂꯥꯛꯑꯒꯦ꯫ ꯀꯩꯗꯧꯒꯦ ꯍꯥꯏꯕ ꯃꯇꯝꯗ ꯅ꯭ꯌꯨ ꯄ꯭ꯔꯥꯏꯁꯁꯦ ꯀꯌꯥꯅꯣ? 5 ꯂꯥꯛꯁ, ꯁꯣꯔꯤ, ꯅ꯭ꯌꯨ ꯄ꯭ꯔꯥꯏꯁꯁꯤ, ꯑꯩ ꯁꯣꯔꯤ, ꯁꯣꯔꯤ, ꯁ꯭ꯋꯥꯏꯗꯒꯤ ꯑꯗꯨꯝ ꯏꯔꯒꯦ, ꯍꯣꯠꯂꯒꯦꯀꯣ, ꯅꯣꯏ ꯆꯟꯅꯕ꯫ ꯅ꯭ꯌꯨ ꯄ꯭ꯔꯥꯏꯁꯁꯦ ꯀꯌꯥꯅꯣ? 6,40,000ꯅꯦꯕ꯫ ꯑꯗꯒꯤꯗꯤ ꯑꯃꯨꯛ ꯑꯣꯜ ꯄ꯭ꯔꯥꯏꯁꯁꯦ ꯀꯌꯥꯅꯣ? 5,60,000ꯅꯦꯕ, ꯏꯟꯇꯨ 100꯫ ꯑꯣꯜ ꯄ꯭ꯔꯥꯏꯁꯁꯦ ꯀꯌꯥꯅꯣ? 5,60,000ꯅꯦꯕ꯫ ꯌꯦꯡꯉꯁꯤ, ꯂꯦꯠ ꯑꯅꯤꯁꯦ ꯑꯃꯨꯛ ꯌꯦꯡꯉꯁꯤ꯫ ꯑꯗꯨ ꯑꯣꯏꯇꯥꯔꯒꯗꯤ ꯁꯤꯗ ꯑꯗꯨꯝ ꯑꯩ ꯍꯣꯠꯂꯒꯦ, ꯁ꯭ꯋꯥꯏꯗ ꯑꯗꯨꯝ ꯀꯣ꯫ ꯁ꯭ꯋꯥꯏꯗ ꯑꯗꯨꯝ ꯍꯣꯠꯂꯁꯨ ꯌꯥꯔꯦ, ꯑꯗꯨꯝ ꯍꯣꯠꯂꯒꯦ꯫ ꯑꯗꯨ ꯑꯣꯏꯇꯥꯔꯗꯤ ꯃꯊꯛꯀꯤ ꯑꯅꯤꯁꯤ ꯃꯥꯏꯅꯁ ꯇꯧꯔꯣ꯫ ꯑꯩ ꯍꯥꯟꯅ ꯑꯗꯨꯝ ꯇꯧꯔꯦ, ꯑꯗꯣ 80,000 ꯇꯥꯏꯀꯣ꯫ ꯅꯣꯏꯁꯨ ꯑꯗꯨꯝ ꯌꯦꯡꯉꯣ ꯆꯨꯝꯕ꯭ꯔꯥꯅ꯫ 80 ꯇꯥꯏ꯫ ꯑꯗꯨꯝ ꯆꯨꯝꯃꯝꯕꯁꯨ ꯆꯨꯝꯕꯅꯤ ꯈꯜꯂꯦ꯫ 80,000 ꯑꯣꯏꯇꯥꯔꯒꯗꯤ ꯁꯤꯗꯩꯗ 5ꯅꯤ, ꯋꯥꯔꯤꯅꯤ, 5ꯁꯤꯒ 8ꯁꯤꯒ ꯀꯩꯅꯣ ꯇꯧꯗꯤ 58, ꯁꯤꯒꯗꯤ 64ꯁꯦ ꯑꯗꯨꯝ ꯇꯥꯔꯦꯀꯣ꯫ ꯏꯟꯇꯨ ꯃꯈꯥꯗ ꯑꯣꯜꯁꯦ ꯑꯗꯨ 5,60,000ꯁꯤ ꯊꯝꯃꯁꯦ, ꯏꯟꯇꯨ 100, 100ꯅꯦꯕ꯫ ꯃꯊꯛꯀꯤ ꯖꯤꯔꯣ ꯑꯍꯨꯝꯁꯦ ꯀꯛꯑꯁꯦꯕ꯫ ꯁꯤ ꯖꯤꯔꯣ ꯑꯍꯨꯝꯁꯦ ꯀꯛꯊꯠꯂꯣ꯫ ꯁꯤ ꯖꯤꯔꯣ ꯑꯍꯨꯝ, ꯁꯤ ꯖꯤꯔꯣ ꯑꯃꯁꯤꯒ ꯑꯃꯨꯛ ꯖꯤꯔꯣ ꯃꯔꯤꯁꯦ ꯀꯛꯈ꯭ꯔꯣ, ꯌꯥꯔꯦꯕ꯫ ꯖꯤꯔꯣ ꯃꯔꯤꯁꯦ ꯀꯛꯈ꯭ꯔꯣ꯫ ꯅꯦꯛꯁ, 8ꯅ 56ꯇ ꯗꯤꯚꯥꯏꯠ ꯇꯧ ꯇꯥꯔꯒꯗꯤ 7ꯅꯦꯕ꯫ ꯑꯗꯨ ꯑꯣꯏꯇꯥꯔꯒꯗꯤ ꯃꯊꯛꯇ ꯂꯩꯗꯣꯏꯁꯦ ꯀꯌꯥꯅꯣ? ꯁꯤ 100ꯁꯦ ꯂꯩꯍꯧꯔꯦꯕ꯫ 100, ꯃꯈꯥꯗ ꯂꯩꯁꯦ ꯀꯌꯥꯅꯣ? 7꯫ ꯑꯗꯨꯅ 100 ꯕꯥꯏ 7, ꯁꯤꯁꯤꯅꯤ ꯃꯥꯒꯤ ꯄꯥꯔꯁꯦꯟꯇꯦꯖꯁꯦ꯫ ꯑꯗ 100 ꯕꯥꯏ 7ꯁꯤ ꯗꯤꯚꯥꯏꯠ ꯇꯧꯔꯒ ꯑꯃꯨꯛ ꯃꯣꯏꯅ ꯊꯝꯃꯝꯕꯁꯨ ꯌꯥꯏ꯫ ꯑꯗꯨ ꯃꯣꯏꯒꯤ ꯑꯣꯞꯁꯟꯗ ꯄꯤꯔꯝꯃꯤꯁꯤ, SSC GD 2023ꯒꯤ ꯄꯤꯔꯝꯃꯤꯁꯤꯗꯤ 100 ꯕꯥꯏ 7 ꯑꯅ ꯄꯤꯔꯝꯃꯦ꯫ ꯑꯗꯨꯅ ꯃꯥꯒꯤ ꯑꯟꯁꯔꯁꯤ 100 ꯕꯥꯏ 7ꯅꯤꯅ ꯀꯌꯥ ꯆꯨꯝꯃꯦ? Bꯁꯤ ꯆꯨꯝꯃꯦꯕ ꯑꯩꯈꯣꯏꯅ ꯑꯟꯁꯔꯁꯤ, ꯁꯤ B꯫ ꯁꯤꯅꯤ ꯑꯉꯥꯡꯁꯤꯡ, ꯀꯩꯗꯧꯒꯦꯅ ꯍꯥꯏꯕ ꯃꯇꯝꯗ ꯅꯈꯣꯏꯅ ꯁꯣꯔꯠꯀꯠꯇ ꯍꯣꯠꯂꯁꯨ ꯑꯗꯨꯝ ꯌꯥꯏ, ꯑꯗꯨꯕꯨ ꯑꯩꯅ ꯅꯈꯣꯏꯒꯤꯗꯃꯛꯇ ꯈꯪꯉꯀꯥꯟꯗ, ꯀꯩꯅꯣ ꯇꯧꯔꯀꯥꯟꯗ ꯁꯤ ꯀꯣꯏꯊꯣꯛꯅꯤ꯫ ꯀꯣꯏꯊꯣꯛꯑꯁꯤꯐꯥꯎꯗ ꯑꯩꯈꯣꯏ ꯃꯤꯅꯤꯠ ꯑꯃꯐꯥꯎ ꯐꯥꯗꯅ ꯑꯗꯨꯝ ꯍꯣꯠꯄ ꯌꯥꯏꯑꯕ꯫ ꯁꯣ, ꯑꯁꯤꯒꯨꯝꯕ ꯀꯣꯏꯁꯟꯁꯤꯡꯁꯦ ꯑꯩ ꯃꯊꯪ ꯃꯊꯪ ꯄꯣꯔꯛꯀꯦ꯫ ꯅꯈꯣꯏꯗ ꯅꯣꯂꯦꯖ ꯐꯪꯕ ꯑꯣꯏꯇꯥꯔꯒꯗꯤ, ꯑꯗꯒꯤꯗꯤ ꯅꯈꯣꯏꯗ ꯀꯥꯟꯅꯕ ꯑꯣꯏꯇꯥꯔꯒꯗꯤ ꯂꯥꯏꯛ ꯇꯧꯔꯝꯃꯨ, ꯁꯕꯁꯀ꯭ꯔꯥꯏꯕꯔ ꯇꯧꯔꯝꯃꯨ, ꯑꯗꯨ ꯁꯤꯌꯔ ꯇꯧꯕꯤꯌꯨ ꯚꯤꯗꯤꯑꯣꯁꯦ꯫ ꯃꯊꯪꯒꯤ ꯀꯣꯏꯁꯟꯁꯨ ꯄ꯭ꯔꯤꯚꯤꯌꯁ ꯏꯌꯥꯔꯗ ꯍꯪꯈꯤꯕ ꯀꯣꯏꯁꯟꯁꯦ ꯑꯩ ꯄꯨꯗꯨꯅ ꯂꯥꯛꯀꯦ, ꯅꯈꯣꯏ ꯉꯥꯏꯗꯨꯅ ꯂꯩꯔꯝꯃꯨ꯫